ꯅꯪ ꯑꯩ ꯃꯉꯣꯟꯗ ꯀꯃꯥꯏꯅ ꯐꯨꯗꯣꯏꯅꯣ ꯄꯥꯕꯨꯡ? ꯅꯪꯕꯨ ꯍꯩꯔꯣꯏꯗ꯭ꯔꯅꯦ? ꯍꯩꯕꯅꯤ ꯄꯥꯕꯨꯡ. ꯍꯣꯏ ꯏꯄꯥꯇ. ꯄꯥꯕꯨꯡ ꯑꯩ ꯍꯩꯔꯅꯤ ꯄꯥꯕꯨꯡ. ꯑꯩ ꯍꯩꯔꯅꯤ ꯄꯥꯕꯨꯡ. ꯍꯩꯔꯗ꯭ꯔꯥ? ꯍꯩꯔꯅꯤ ꯄꯥꯕꯨꯡ. ꯍꯩꯔꯅꯤ. masana thachaba lang masana thusabani kaino tumile photo dunane nachagi lamcha takchabani kaino 포토도 이뭉 시드 까나나 삐라미 고모 포토도 나오는 까나나 삐라미 kaino sai du ka tawi duna ꯑꯩ ꯅꯨꯄꯥ ꯊꯣꯛꯑꯦ. chal hai pakti sai dia ma hinadi mapan thang chu hai ba kaino ne ma sai ga kala tani ai ma chine ai chi sai ne ne ai wa chine cái nó nâng tay ra cái nó nâng tay rồi ꯄꯥꯕꯨꯡ ꯑꯩ ꯅꯨꯄꯥ ꯊꯣꯛꯑꯦ. tumile ꯁꯤ ꯀꯌꯥ ꯄꯥꯝꯗꯦꯕꯨ ꯄꯥꯕꯨꯡꯅ ꯑꯩꯉꯣꯟꯗ ꯅꯨꯄꯤ ꯇꯣꯂꯣꯞ ꯆꯥꯕꯤ ꯁꯦꯟ ꯊꯣꯛꯄꯤ ꯑꯃ ꯄꯣꯔꯛꯑꯣꯅ ꯍꯥꯏꯕꯗꯨꯗ ꯄꯥꯕꯨꯡꯒꯤ ꯌꯥꯊꯪ ꯅꯆꯥꯅ ꯉꯥꯛꯆꯕꯅꯤ ꯄꯥꯕꯨꯡ. ꯃꯤꯇ꯭ꯔꯤꯛ ꯂꯥꯟꯕ ꯉꯝꯗꯕ ꯅꯪꯕꯨ ꯄꯥꯎꯇꯥꯛ ꯄꯤꯕ ꯉꯝꯕ ꯅꯨꯄꯤ ꯑꯃ ꯊꯤꯔꯛꯑꯣ ꯍꯥꯏꯕꯗꯅꯤ ꯑꯗꯨꯒ ꯅꯥꯎꯔꯣꯟ ꯑꯅꯤ ꯍꯟꯕꯁꯤ ꯀꯩꯗꯧꯕꯩꯅꯣꯕ ꯄꯣꯔꯛꯏꯁꯤꯕꯨ ꯄꯥꯕꯨꯡ ꯅꯆꯥꯗꯤ ꯄꯥꯕꯨꯡꯒꯤ ꯌꯥꯊꯪ ꯃꯥꯂꯦꯝ ꯂꯩꯗ ꯇꯥꯍꯟꯖꯗꯕꯅꯤ ꯄꯥꯕꯨꯡ. ꯏꯆꯦ ꯀꯧꯕꯤꯁꯤꯗꯒꯤ ꯍꯦꯟꯅ ꯋꯥꯈꯜ ꯇꯥꯕꯤ ꯑꯕꯣꯛ ꯑꯃ ꯄꯣꯔꯛꯄꯗꯤ ꯀꯝꯗꯧꯏ ꯃꯗꯨꯒꯤ ꯌꯥꯊꯪꯗꯨꯃ ꯄꯥꯕꯨꯡꯅ ꯅꯆꯥꯗ ꯇꯥꯎꯊꯈꯤꯗ꯭ꯔꯤ ꯃꯥꯅꯤ. ꯑꯩꯌꯣꯟ ꯑꯔꯥꯟ ꯌꯥꯎꯔꯕꯁꯨ ꯉꯥꯛꯄꯤꯌꯨ ꯄꯥꯕꯨꯡ. ꯆꯠꯊꯣꯛꯈ꯭ꯔ ꯆꯠꯂꯣ